ꯂꯩꯇꯕꯗꯤ ꯍꯥꯏꯔꯨꯅꯨ ꯏꯇꯥꯎ ꯉꯁꯥꯏꯒꯤ ꯇꯝꯊꯣꯛꯇ꯭ꯔꯕꯅꯤꯅ ꯋꯥꯔꯤꯁꯤꯃ ꯁꯨꯟꯗ ꯄꯛꯁꯥ ꯁꯥꯔ ꯂꯩꯈ꯭ꯔꯦ ꯁꯤ ꯑꯩ ꯉꯁꯥꯏ ꯋꯥꯖꯔꯕꯤ ꯃꯃꯥꯗꯣ ꯊꯤꯀꯥ ꯇꯧꯕꯤꯗꯣ ꯄꯥꯎꯗꯔ ꯊꯥꯕꯤꯗꯣ ꯌꯥꯝ ꯀꯤꯖꯕꯤꯗꯣ ꯀꯤꯖꯕꯤ ꯈꯨꯖꯤꯟꯒ ꯄꯨꯡꯉꯥꯡ ꯉꯥꯡꯕꯤꯗꯣ ꯍꯟꯗꯛ ꯎꯆꯤꯟ ꯅꯥꯆꯤꯟꯅ ꯁꯤꯈ꯭ꯔꯦ ꯁꯤꯈ꯭ꯔꯦ 이제 누비도 시래 ꯄꯥꯎꯁꯦ ꯑꯩꯈꯣꯏꯗ ꯈꯪꯍꯜꯂꯛꯇꯕ ꯄꯥꯎꯗꯨ ꯇꯥꯗꯣ ꯁꯩꯇ ꯌꯥꯝ ꯁꯣꯛꯀꯤꯡ ꯑꯣꯏꯔꯦ ꯅꯣꯔꯣꯛ ꯇꯥꯔꯒ ꯀꯔꯤ ꯂꯩꯅꯥꯗ ꯁꯤꯔꯤꯕ ꯂꯩꯅꯥ ꯑꯅꯧꯕꯅꯦꯅꯦ ꯂꯩꯅꯥ ꯄꯛꯀꯥ ꯃꯤꯁꯤ ꯚꯥꯂꯣ ꯍꯥꯏꯅꯦ 그 ꯂꯩꯅꯥ ꯄꯛꯀꯥ ꯃꯤꯁꯤ ꯕꯍꯜꯋꯥ ꯑꯁꯤꯕꯨ ꯀꯔꯝꯕ ꯂꯩꯅꯥꯅꯣꯅꯦ ꯏꯇꯥꯎ ꯅꯪ ꯋꯥꯔꯤ ꯋꯥꯔꯤ ꯁꯥꯗꯣꯔꯤ ꯃꯤꯉꯣꯟꯗ ꯑꯩ ꯄꯥꯎ ꯇꯝꯊꯣꯛꯆꯗꯦꯀꯣ ꯅꯪ ꯀꯅꯥꯝ ꯇꯝꯊꯣꯛꯅꯨꯀꯣ ꯑꯦ ꯇꯝꯊꯣꯛꯆꯔꯣꯏꯗ ꯁꯨꯝ ꯇꯧꯔꯦ ꯑꯩꯈꯣꯏ ꯂꯩꯀꯥꯏꯗ ꯂꯤꯂꯥ ꯑꯃ ꯇꯧꯅꯤꯅ ꯑꯉꯥꯡ ꯅꯨꯕꯤ ꯌꯥꯎꯁꯪꯒꯤ ꯆꯥꯛꯆꯥ ꯍꯩꯖꯥꯟꯅꯕꯒꯤ ꯄꯩꯁꯥꯒ ꯁꯨꯝ ꯈꯥꯏꯅꯩꯗ ꯑꯦ ꯇꯧꯕꯅ ꯇꯧꯕꯅ ꯀꯨꯝꯃꯨꯡ ꯌꯥꯎꯁꯪꯒꯤ ꯄꯥꯈꯪ ꯂꯩꯁꯥꯕꯤ ꯄꯩꯁꯥ ꯑꯗ ꯈꯥꯏꯅꯕꯅꯤ ꯄꯩꯁꯥ ꯈꯥꯏꯅꯕꯗꯨꯗ ꯃꯥꯁꯨ ꯂꯤꯂꯥ ꯇꯧꯅꯤꯗ ꯄꯥꯎ ꯇꯥꯔ ꯃꯥꯜꯂꯦ ꯑꯗ ꯊꯤꯀꯥꯗꯨ ꯁꯦꯟ ꯈꯔ ꯃꯥꯡꯉ ꯃꯥꯜꯂꯦꯅꯦ Likey